ꯀꯨꯀꯤꯁꯨ ꯃꯤꯂꯤꯇꯦꯟꯠꯁꯤꯡꯒ ꯋꯥꯔꯤ ꯁꯥꯟꯅꯒꯗꯧꯔꯤ꯫ ꯚꯥꯔꯠ ꯂꯩꯉꯥꯛꯀ ꯁꯁꯄꯦꯟꯁꯟ ꯑꯣꯐ ꯑꯣꯄꯔꯦꯁꯟꯁꯨ ꯁꯥꯏꯟ ꯇꯧꯔꯤꯕ ꯀꯨꯀꯤ ꯃꯤꯂꯤꯇꯦꯟꯠ ꯒ꯭ꯔꯨꯞꯁꯤꯡꯒ ꯌꯨꯅꯤꯌꯟ ꯍꯣꯝ ꯃꯤꯅꯤꯁꯇ꯭ꯔꯤꯒꯤ ꯃꯊꯪ ꯆꯌꯣꯜꯒꯤ ꯍꯧꯒꯠꯂꯛꯄꯗ ꯗꯦꯜꯂꯤꯗ ꯋꯥꯔꯤ ꯁꯥꯟꯅꯅꯕ ꯊꯧꯔꯥꯡ ꯇꯧꯈ꯭ꯔꯦ꯫ ꯋꯥꯔꯤ ꯁꯥꯟꯅꯒꯗꯧꯔꯤꯕ ꯑꯁꯤꯗ ꯀꯨꯀꯤ ꯅꯦꯁꯅꯦꯜ ꯑꯣꯔꯒꯅꯥꯏꯖꯦꯁꯟ ꯌꯥꯎꯅ ꯀꯨꯀꯤ ꯃꯤꯂꯤꯇꯦꯟꯠ ꯒ꯭ꯔꯨꯞꯀꯤ ꯂꯨꯆꯤꯡꯕꯁꯤꯡꯅ ꯁꯔꯨꯛ ꯌꯥꯒꯗꯧꯔꯤ ꯍꯥꯏꯅ ꯑꯦꯖꯦꯟꯁꯤꯒꯤ ꯄꯥꯎ ꯑꯃꯅ ꯔꯤꯄꯣꯔꯠ ꯇꯧꯔꯤ꯫ ꯑꯦꯖꯦꯟꯁꯤꯒꯤ ꯁꯣꯔꯁ ꯑꯁꯤꯒꯤ ꯃꯇꯨꯡ ꯏꯟꯅ ꯋꯥꯔꯤ ꯁꯥꯒꯗꯧꯔꯤꯕ ꯑꯁꯤꯗ ꯁꯤꯖꯐꯥꯌꯔ ꯒ꯭ꯔꯥꯎꯟ ꯔꯨꯜꯒꯤ ꯃꯇꯥꯡꯗ ꯐꯥꯏꯅꯦꯂꯥꯏꯖ ꯇꯧꯒꯗꯧꯔꯤ꯫ ꯄꯟꯕ ꯌꯥꯕꯗꯤ ꯁꯨꯗ ꯂꯩꯔꯤꯕ ꯀꯨꯀꯤ ꯃꯤꯂꯤꯇꯦꯟꯠ ꯒ꯭ꯔꯨꯞꯁꯤꯡꯒ MHAꯒ ꯆꯍꯤ ꯑꯁꯤꯒꯤ ꯖꯨꯟ ꯊꯥꯗꯒꯤ ꯋꯥꯔꯤ ꯁꯥꯟꯅꯕ ꯍꯧꯗꯨꯅ ꯉꯁꯤ ꯐꯥꯎꯕꯗ ꯔꯥꯎꯟ ꯃꯔꯤ ꯄꯥꯡꯊꯣꯛꯈꯤꯕꯅꯤ꯫ ꯅꯥꯀꯜ ꯑꯃꯔꯣꯝꯗ ꯑꯇꯣꯞꯄ ꯄꯥꯎꯒꯤ ꯁꯣꯔꯁ ꯑꯃꯒꯤ ꯃꯇꯨꯡ ꯏꯟꯅ ꯃꯊꯪꯒꯤ ꯆꯌꯣꯜ ꯍꯧꯒꯠꯂꯛꯄꯗ ꯄꯥꯡꯊꯣꯛꯀꯗꯧꯔꯤꯕ ꯋꯥꯔꯤ ꯁꯥꯟꯅꯕ ꯑꯁꯤꯗ ꯁꯨꯒꯤ ꯃꯇꯝ ꯁꯥꯡꯗꯣꯛꯅꯕꯒꯤ ꯈꯟꯅꯔꯕ ꯌꯥꯏ ꯍꯥꯏꯅꯁꯨ ꯄꯜꯂꯤ꯫ ꯅꯤꯡꯁꯤꯡꯕ ꯌꯥꯕꯗꯤ ꯃꯅꯤꯄꯨꯔꯒꯤ ꯍꯧꯖꯤꯛ ꯑꯣꯏꯔꯤꯕ ꯏꯔꯥꯡ ꯑꯁꯤꯗ ꯃꯩꯇꯩꯒꯤ ꯇꯣꯉꯥꯟ ꯇꯣꯉꯥꯟꯕ ꯑꯣꯔꯒꯅꯥꯏꯖꯦꯁꯟ ꯀꯌꯥꯅ ꯂꯩꯉꯥꯛꯀ ꯀꯨꯀꯤ ꯃꯤꯂꯤꯇꯦꯟꯠꯁꯨ ꯒ꯭ꯔꯨꯞ ꯀꯌꯥꯒ ꯇꯧꯅꯔꯤꯕ ꯁꯨ ꯑꯦꯒ꯭ꯔꯤꯃꯦꯟꯠ ꯑꯁꯤ ꯍꯟꯗꯣꯛꯅꯕ ꯃꯔꯤ ꯂꯩꯅꯕꯁꯤꯡꯗ ꯇꯛꯁꯤꯟꯗꯨꯅ ꯂꯥꯛꯂꯤꯕꯅꯤ꯫ ECIꯅ ꯅꯧꯅ ꯏꯂꯦꯛꯇꯣꯔꯦꯜ ꯔꯣꯜ ꯁꯦꯝꯒꯗꯧꯔꯤꯕꯁꯤ ꯀꯨꯀꯤ-ꯖꯣ ꯃꯤꯌꯥꯝꯒꯤ ꯄꯣꯂꯤꯇꯤꯀꯦꯜ ꯚꯣꯏꯁ ꯅꯝꯊꯅꯕꯅꯤ꯫ 2023ꯒꯤ ꯃꯦ 3ꯗꯒꯤ ꯃꯅꯤꯄꯨꯔꯗ ꯊꯣꯛꯂꯤꯕ ꯉꯁꯤ ꯐꯥꯎꯕ ꯂꯣꯏꯁꯤꯟꯗꯅ ꯂꯩꯔꯤꯕ ꯆꯍꯤ 2 ꯍꯦꯟꯖꯤꯜꯂꯛꯂꯕ ꯏꯔꯥꯡ ꯑꯁꯤꯅ ꯃꯔꯝ ꯑꯣꯏꯗꯨꯅ ꯀꯨꯀꯤ-ꯖꯣ ꯃꯤꯌꯥꯝ ꯃꯁꯥꯒꯤ ꯃꯌꯨꯝ ꯃꯀꯩ ꯊꯥꯗꯣꯛꯇꯨꯅ ꯂꯝꯗꯝ ꯑꯁꯤꯗ ꯍꯥꯡꯂꯤꯕ ꯇꯣꯉꯥꯟ ꯇꯣꯉꯥꯟꯕ ꯔꯤꯂꯤꯐ ꯀꯦꯝꯞꯁꯤꯡꯗ ꯅꯠꯇꯅ ꯃꯅꯤꯄꯨꯔꯒꯤ ꯁ꯭ꯇꯦꯠꯁꯤꯡꯗ ꯆꯪꯖꯐꯝ ꯂꯧꯗꯨꯅ ꯑꯋꯥꯕ ꯆꯩꯊꯦꯡ ꯈꯥꯡꯂꯤꯉꯩ ꯆꯩꯔꯛ ꯑꯁꯤꯗ ꯏꯂꯦꯛꯁꯟ ꯀꯃꯤꯁꯟ ꯑꯣꯐ ꯏꯟꯗꯤꯌꯥ, ECIꯅ ꯍꯥꯊꯨ ꯍꯥꯊꯨꯅ ꯄꯣꯂꯤꯇꯤꯀꯦꯜ ꯃꯨꯚ ꯃꯥꯟꯕ ꯃꯑꯣꯡꯗ ꯁ꯭ꯄꯦꯁꯤꯑꯦꯜ ꯏꯟꯁꯦꯟꯇꯤꯚ ꯔꯤꯚꯤꯖꯟ ꯁꯥꯔ ꯄꯥꯡꯊꯣꯛꯇꯨꯅ ꯑꯅꯧꯕ ꯏꯂꯦꯛꯇꯣꯔꯦꯜ ꯔꯣꯜ ꯑꯃ ꯃꯅꯤꯄꯨꯔꯗ ꯆꯠꯊꯅꯕ ꯊꯧꯔꯥꯡ ꯇꯧꯔꯛꯂꯤꯕ ꯑꯁꯤ ꯀꯨꯀꯤ-ꯖꯣ ꯃꯤꯌꯥꯝꯒꯤ ꯂꯩꯔꯤꯕ ꯄꯣꯂꯤꯇꯤꯀꯦꯜ ꯚꯣꯏꯁ ꯑꯗꯨ ꯑꯇꯝꯅꯅ ꯅꯝꯊꯅꯕ ꯍꯣꯠꯅꯕꯅꯤ ꯍꯥꯏꯅ ꯆꯨꯔꯥꯆꯥꯟꯄꯨꯔꯗ ꯕꯦꯁ ꯇꯧꯕ ꯍ꯭ꯌꯨꯃꯦꯟ ꯔꯥꯏꯠ ꯑꯣꯔꯒꯅꯥꯏꯖꯦꯁꯟ ꯑꯃꯗꯤ ꯍꯥꯏꯔꯤꯕ Kuki Organisation for Human Rights, ꯀꯣꯍꯨꯔꯒꯤ chairman H Benjamin ꯃꯥꯇꯦꯅ ꯐꯣꯡꯗꯣꯔꯛꯂꯤ꯫ Election commission of ꯏꯟꯗꯤꯌꯥꯅ ꯁꯥꯔ ꯄꯥꯡꯊꯣꯛꯇꯨꯅ ꯑꯅꯧꯕ ꯏꯂꯦꯛꯇꯣꯔꯦꯜ ꯔꯣꯜ ꯑꯃ ꯁꯦꯝꯅꯅꯕ ꯄꯥꯏꯈꯠꯂꯛꯂꯤꯕ ꯈꯣꯡꯊꯥꯡ ꯑꯁꯤꯒꯤ ꯃꯇꯥꯡꯗ ꯕꯦꯟꯖꯥꯃꯤꯟ ꯃꯥꯇꯦꯅ ꯅ꯭ꯌꯨꯁ ꯑꯦꯖꯦꯟꯁꯤ ꯄꯋꯥꯔ ꯀꯣꯔꯤꯗꯣꯔꯗ ꯐꯣꯡꯗꯣꯛꯈꯤꯕꯅꯤ꯫ ꯃꯍꯥꯛꯅ ꯃꯈꯥ ꯇꯥꯔꯗꯨꯅ ꯐꯣꯡꯗꯣꯛꯈꯤꯕꯗ, ꯃꯅꯤꯄꯨꯔꯗ ꯒꯚꯔꯟꯃꯦꯟꯠ ꯑꯃꯗꯤ ꯇꯣꯉꯥꯟ ꯇꯣꯉꯥꯟꯕ ꯏꯟꯗꯤꯄꯦꯟꯗꯦꯟꯠ ꯁꯣꯔꯁꯁꯤꯡꯒꯤ ꯃꯇꯨꯡ ꯏꯟꯅ ꯆꯨꯔꯥꯆꯥꯟꯄꯨꯔ, ꯀꯥꯡꯄꯣꯛꯄꯤ, ꯐꯦꯔꯖꯣꯜꯗ ꯅꯠꯇꯅ ꯃꯅꯤꯄꯨꯔꯒꯤ ꯋꯥꯡꯃꯗ ꯂꯩꯔꯤꯕ ꯇꯣꯉꯥꯟ ꯇꯣꯉꯥꯟꯕ ꯁ꯭ꯇꯦꯠꯁꯤꯡꯗ ꯉꯁꯤ ꯐꯥꯎꯕ ꯆꯥꯎꯔꯥꯛꯅ 60,000 ꯍꯦꯟꯕ ꯀꯨꯀꯤ-ꯖꯣ ꯃꯤꯌꯥꯝ ꯉꯁꯤ ꯐꯥꯎꯕ ꯃꯁꯥꯒꯤ ꯃꯌꯨꯝꯗ ꯍꯟꯖꯤꯟꯕ ꯉꯝꯗꯅ ꯆꯪꯖꯐꯝ ꯂꯧꯗꯨꯅ ꯂꯩꯔꯤ ꯍꯥꯏꯅ ꯔꯤꯄꯣꯔꯠ ꯇꯧꯅꯔꯤ꯫ ꯑꯁꯤꯒꯨꯝꯕ ꯀꯨꯀꯤ-ꯖꯣ ꯃꯤꯌꯥꯝꯅ ꯑꯋꯥꯕ ꯆꯩꯊꯦꯡ ꯈꯥꯡꯂꯤꯉꯩ ꯆꯩꯔꯛ ꯑꯗꯨꯗ ꯃꯇꯧ ꯀꯔꯝꯅ ECIꯅ ꯑꯅꯧꯕ ꯏꯂꯦꯛꯇꯣꯔꯦꯜ ꯔꯣꯜ ꯑꯃ ꯁꯦꯝꯒꯗꯧꯔꯤꯕꯅꯣ? ꯂꯥꯟꯖꯦꯟꯅꯗꯨꯅ ꯂꯩꯔꯤꯕ ꯃꯤꯌꯥꯝꯅ ꯏꯂꯦꯛꯇꯣꯔꯦꯜ ꯑꯣꯊꯣꯔꯤꯇꯤꯒ ꯏ-ꯄꯥꯎ ꯐꯥꯎꯅꯗꯨꯅ ꯃꯁꯥꯒꯤ ꯑꯔꯦꯞꯄ ꯄꯔꯃꯥꯅꯦꯟꯠ ꯑꯦꯗ꯭ꯔꯦꯁꯀꯤ ꯗꯣꯀꯨꯃꯦꯟꯠ ꯌꯥꯎꯗꯅ ꯚꯦꯔꯤꯐꯥꯏ ꯇꯧꯒꯗꯧꯔꯤꯕꯅꯣ? ꯃꯅꯤꯄꯨꯔꯗ ꯊꯣꯛꯂꯤꯕ ꯏꯔꯥꯡ ꯑꯁꯤꯅ ꯃꯔꯝ ꯑꯣꯏꯗꯨꯅ ꯂꯥꯟꯖꯦꯟꯅꯗꯨꯅ ꯂꯩꯔꯤꯕ ꯃꯤꯌꯥꯝꯕꯨ ECIꯅ ꯔꯤꯀꯣꯒꯅꯥꯏꯖ ꯇꯧꯗꯨꯅ ꯑꯅꯧꯕ ꯏꯂꯦꯛꯇꯣꯔꯦꯜ ꯔꯣꯜꯗ ꯍꯥꯞꯂꯛꯀꯗꯧꯔꯤꯕ꯭ꯔꯥ, ꯅꯠꯇ꯭ꯔꯒ ꯃꯈꯣꯏꯕꯨ ꯃꯇꯝ ꯄꯨꯝꯕꯒꯤ ꯑꯣꯏꯅ ꯗꯦꯃꯣꯀ꯭ꯔꯦꯇꯤꯛ ꯄ꯭ꯔꯣꯁꯦꯁ ꯏꯂꯦꯛꯁꯟꯗꯒꯤ ꯀꯛꯊꯠꯀꯗꯧꯔꯤꯕ꯭ꯔꯥ? ꯅꯨꯄꯤ ꯃꯆꯥ ꯃꯍꯩꯔꯣꯏ ꯑꯃꯗ ꯐꯖꯗꯕ ꯐꯣꯇꯣ ꯌꯦꯡꯍꯜꯂꯨꯕ ꯅꯍꯥ ꯑꯃ ꯄꯨꯂꯤꯁꯅ ꯐꯥꯔꯦ꯫ ꯁ꯭ꯀꯨꯜ ꯆꯠꯆꯕꯤ ꯃꯍꯩꯔꯣꯏ ꯅꯨꯄꯤ ꯃꯆꯥ ꯑꯃꯗ ꯎꯔꯤꯄꯣꯛꯀꯤ ꯃꯐꯝ ꯑꯃꯗ ꯃꯣꯕꯥꯏꯜ ꯐꯣꯟꯗꯒꯤ ꯐꯖꯗꯕ ꯐꯣꯇꯣꯁꯤꯡ ꯌꯦꯡꯍꯜꯂꯛꯂꯦ ꯍꯥꯏꯗꯨꯅ ꯄꯨꯂꯤꯁꯇ ꯋꯥꯀꯠꯂꯛꯄꯒꯤ ꯃꯇꯨꯡ ꯏꯟꯅ ꯄꯨꯂꯤꯁꯅ ꯉꯁꯤ ꯃꯤꯑꯣꯏ ꯑꯗꯨ ꯋꯥꯡꯈꯩ ꯃꯌꯨꯔ ꯂꯩꯔꯛ ꯃꯆꯤꯟꯗꯒꯤ ꯊꯧꯉꯝꯕ ꯀꯩꯁꯥꯝ, 23 ꯀꯧꯕ ꯅꯍꯥ ꯑꯃꯅꯤ ꯍꯥꯏꯅ ꯃꯁꯛ ꯈꯪꯗꯣꯛꯂꯕ ꯃꯇꯨꯡꯗ ꯃꯍꯥꯛꯀꯤ ꯃꯊꯛꯇ ꯂꯧꯈꯠꯄ ꯄꯣꯛꯁꯣ ꯑꯦꯛꯠꯀꯤ ꯀꯦꯁꯀ ꯃꯔꯤ ꯂꯩꯅꯅ ꯐꯥꯒꯠꯂꯒ ꯋꯥꯍꯪ ꯄꯥꯎꯍꯪꯕꯒꯤ ꯊꯕꯛ ꯆꯠꯊꯈ꯭ꯔꯦ ꯍꯥꯏꯅ ꯄꯨꯂꯤꯁꯀꯤ ꯆꯦꯔꯣꯜ ꯑꯃꯅ ꯐꯣꯡꯗꯣꯔꯛꯂꯤ꯫ ꯏꯟꯗꯤꯌꯥꯅ ꯔꯁꯤꯌꯥꯗꯒꯤ ꯃꯈꯥ ꯇꯥꯅ ꯊꯥꯎ ꯂꯩꯈꯤꯒꯗꯧꯔꯤ꯫ ꯔꯁꯤꯌꯥꯗꯒꯤ ꯊꯥꯎ ꯑꯃꯗꯤ ꯏꯅꯔꯖꯤ ꯂꯩꯕꯒꯤꯗꯃꯛ USꯀꯤ ꯄ꯭ꯔꯁꯤꯗꯦꯟꯠ ꯗꯣꯅꯥꯜꯗ ꯇ꯭ꯔꯝꯞꯅ ꯏꯟꯗꯤꯌꯥꯕꯨ ꯆꯩꯔꯥꯛ ꯄꯤꯒꯅꯤ, ꯄꯦꯅꯥꯜꯇꯤ ꯇꯧꯒꯅꯤ ꯍꯥꯏꯅ ꯂꯥꯎꯊꯣꯛꯈ꯭ꯔꯕ ꯃꯇꯨꯡ ꯃꯁꯛ ꯃꯃꯤꯡ ꯐꯣꯡꯗꯣꯛꯇꯕ ꯏꯟꯗꯤꯌꯥ ꯂꯩꯉꯥꯛꯀꯤ ꯑꯣꯐꯤꯁꯤꯌꯦꯜ ꯑꯅꯤꯅ ꯇ꯭ꯔꯝꯞꯅ ꯀꯤꯍꯟ ꯈꯪꯍꯜꯂꯛꯈ꯭ꯔꯕꯁꯨ ꯏꯟꯗꯤꯌꯥꯅ ꯔꯁꯤꯌꯥꯗꯒꯤ ꯊꯥꯎ ꯂꯩꯕ ꯂꯦꯞꯄꯒꯤ ꯋꯥꯐꯝ ꯂꯩꯇꯦ ꯍꯥꯏꯅ ꯐꯣꯡꯗꯣꯔꯛꯈ꯭ꯔꯦ ꯍꯥꯏꯔꯤ꯫ ꯏꯟꯗꯤꯌꯥ ꯂꯩꯉꯥꯛꯀꯤ ꯑꯣꯐꯤꯁꯤꯌꯦꯜ ꯑꯅꯤ ꯑꯗꯨꯅ ꯏꯟꯗꯤꯌꯥ ꯑꯃꯁꯨꯡ ꯔꯁꯤꯌꯥꯒꯤ ꯊꯥꯎꯒꯤ ꯑꯣꯏꯕ ꯂꯂꯣꯟ ꯏꯇꯤꯛ ꯑꯁꯤ ꯑꯇꯦꯟꯕ ꯃꯇꯝ ꯈꯔꯒꯤ ꯀꯟꯇ꯭ꯔꯦꯛ ꯅꯠꯇꯦ꯫ ꯏꯟꯗꯤꯌꯥꯅ ꯔꯁꯤꯌꯥꯗꯒꯤ ꯂꯩꯔꯤꯕ ꯊꯥꯎ ꯑꯁꯤ ꯅꯨꯃꯤꯗꯥꯡ ꯑꯃꯈꯛꯇꯗ ꯇꯣꯛꯊꯣꯛꯄ ꯌꯥꯕ ꯅꯠꯇꯦ꯫ ꯏꯟꯗꯤꯌꯥꯒꯤ ꯏꯅꯔꯖꯤ ꯁꯣꯔꯁ ꯑꯁꯤ ꯂꯩꯕꯥꯛ ꯃꯤꯌꯥꯝꯒꯤ ꯃꯊꯧ ꯇꯥꯕ ꯌꯦꯡꯗꯨꯅ ꯑꯃꯗꯤ ꯒ꯭ꯂꯣꯕꯦꯜ ꯃꯥꯔꯀꯦꯠꯀꯤ ꯑꯣꯏꯔꯤꯕ ꯐꯤꯕꯝꯁꯨ ꯌꯦꯡꯗꯨꯅ ꯂꯂꯣꯟ ꯏꯇꯤꯛꯀꯤ ꯊꯕꯛ ꯇꯧꯒꯅꯤ꯫ ꯃꯁꯤꯗ ꯂꯩꯕꯥꯛ ꯃꯤꯌꯥꯝꯅ ꯑꯋꯥꯕ ꯃꯥꯌꯣꯛꯅꯒꯗꯕ ꯊꯕꯛ ꯏꯟꯗꯤꯌꯥꯅ ꯇꯧꯔꯣꯏ ꯍꯥꯏꯈꯤ꯫ ꯄꯥꯀꯤꯁꯇꯥꯟꯗ ꯇ꯭ꯔꯦꯟ ꯒꯨꯔꯨꯡ ꯆꯠꯄꯗ ꯃꯤꯑꯣꯏ 29 ꯂꯣꯝ ꯑꯁꯣꯛ ꯑꯄꯟ ꯅꯪꯈ꯭ꯔꯦ꯫ ꯄꯥꯀꯤꯁꯇꯥꯟꯒꯤ ꯁꯩꯈꯨꯄꯨꯔꯥ ꯗꯤꯁꯇ꯭ꯔꯤꯛꯇ ꯂꯩꯕ ꯀꯥꯂꯥ ꯁꯥꯍ ꯀꯥꯀꯨꯗ ꯏꯁꯂꯥꯃꯥꯕꯥꯗ ꯑꯦꯛꯁꯄ꯭ꯔꯦꯁ ꯇ꯭ꯔꯦꯟ ꯒꯨꯔꯨꯡ ꯆꯠꯄꯗ ꯌꯥꯝꯗ꯭ꯔꯕꯗ ꯃꯤꯑꯣꯏ 29 ꯑꯁꯣꯛ ꯑꯄꯟ ꯅꯪꯈ꯭ꯔꯦ ꯍꯥꯏꯔꯤ꯫ ꯄꯦꯁꯦꯟꯖꯔ ꯇ꯭ꯔꯦꯟ ꯑꯗꯨꯒꯤ ꯕꯣꯒꯤ ꯃꯉꯥ ꯑꯗꯨ ꯀꯥꯂꯥ ꯁꯥꯍ ꯀꯥꯀꯨꯗ ꯂꯩꯕ ꯀꯦꯃꯤꯀꯦꯜ ꯄ꯭ꯂꯥꯟꯠ ꯑꯃꯒꯤ ꯃꯌꯥꯗ ꯅꯨꯃꯤꯗꯥꯡ ꯋꯥꯏꯔꯝ ꯄꯨꯡ 7:30 ꯔꯣꯝ ꯇꯥꯕꯗ ꯒꯨꯔꯨꯡ ꯆꯠꯈꯤꯕꯅꯤ ꯍꯥꯏꯔꯤ꯫ ꯄꯥꯀꯤꯁꯇꯥꯟ ꯑꯣꯊꯣꯔꯤꯇꯤꯅ ꯃꯤꯑꯣꯏ 1,122 ꯔꯣꯝ ꯀꯟꯕ ꯉꯝꯈ꯭ꯔꯦ ꯍꯥꯏꯔꯤ꯫ ꯄꯥꯀꯤꯁꯇꯥꯟ ꯑꯣꯊꯣꯔꯤꯇꯤꯅ ꯏꯃꯔꯖꯦꯟꯁꯤ ꯇꯤꯝꯒꯤ ꯃꯇꯦꯡꯒ ꯂꯣꯏꯅꯅ ꯃꯤ ꯀꯟꯕꯒꯤ ꯊꯕꯛ ꯆꯠꯊꯈꯤ ꯍꯥꯏꯔꯤ꯫ ꯏꯃꯔꯖꯦꯟꯁꯤ ꯚꯦꯍꯤꯀꯜ ꯇꯔꯨꯛ ꯁꯤꯖꯤꯟꯅꯗꯨꯅ ꯑꯁꯣꯛꯄ 25 ꯑꯍꯥꯟꯕ ꯂꯥꯌꯦꯡ ꯄꯤꯔꯕ ꯃꯇꯨꯡꯗ ꯃꯈꯥ ꯇꯥꯕ ꯂꯥꯌꯦꯡ ꯆꯠꯊꯅꯕꯒꯤꯗꯃꯛ ꯃꯨꯔꯤꯀꯦꯗꯗ ꯂꯩꯕ ꯍꯣꯁꯄꯤꯇꯥꯜꯗ ꯄꯨꯈ꯭ꯔꯦ ꯍꯥꯏꯔꯤ꯫ ꯇ꯭ꯔꯦꯟ ꯑꯗꯨ ꯒꯨꯔꯨꯡ ꯆꯠꯄ ꯑꯗꯨꯗ ꯕꯣꯒꯤ ꯃꯅꯨꯡꯗ ꯊꯣꯛꯐꯝ ꯈꯪꯗꯅ ꯂꯩꯔꯝꯈꯤꯕ ꯃꯤꯑꯣꯏ ꯑꯅꯤꯁꯨ ꯃꯤ ꯀꯟꯕ ꯇꯤꯝ ꯑꯗꯨꯅ ꯃꯇꯝ ꯆꯥꯅ ꯀꯜꯂꯕ ꯃꯇꯨꯡꯗ ꯃꯈꯥ ꯇꯥꯕ ꯂꯥꯌꯦꯡꯒꯤꯗꯃꯛ ꯍꯣꯁꯄꯤꯇꯥꯜꯗ ꯄꯨꯈ꯭ꯔꯦ ꯍꯥꯏꯔꯤ꯫ ꯃꯤꯑꯣꯏ ꯑꯅꯤꯗꯨꯒꯤ ꯃꯅꯨꯡꯗ ꯑꯃꯗꯤ ꯐꯤꯕꯝ ꯂꯨꯅ ꯂꯩꯔꯤ ꯍꯥꯏꯔꯤ꯫ ꯑꯍꯥꯟꯕꯒꯤ ꯑꯣꯏꯅ ꯃꯤ ꯀꯟꯕꯒꯤ ꯊꯕꯛ ꯑꯗꯨ ꯂꯣꯏꯁꯤꯟꯈꯤꯕꯗ ꯐꯪꯂꯛꯄ ꯄꯥꯎꯗꯝꯒꯤ ꯃꯇꯨꯡ ꯏꯟꯅ ꯇ꯭ꯔꯦꯟ ꯒꯨꯔꯨꯡ ꯆꯠꯄ ꯑꯗꯨꯗ ꯃꯤꯑꯣꯏ ꯑꯃꯠꯇ ꯑꯁꯤ ꯑꯅꯥ ꯌꯥꯎꯈꯤꯗꯦ ꯍꯥꯏꯔꯤ꯫ ꯉꯁꯤ ꯈꯥꯏꯕꯔ ꯄꯥꯈꯇꯨꯟꯈ꯭ꯋꯥꯗ ꯃꯣꯇꯣꯔ ꯁꯦꯜ ꯄꯣꯈꯥꯏꯕꯗ ꯑꯉꯥꯡ ꯃꯉꯥ ꯁꯤꯈꯤꯕꯒ ꯂꯣꯏꯅꯅ ꯃꯤꯑꯣꯏ 12ꯅ ꯑꯁꯣꯛ ꯑꯄꯟ ꯌꯥꯎꯈ꯭ꯔꯦ ꯍꯥꯏꯔꯤ꯫ ꯂꯥꯀꯤ ꯃꯔꯋꯥ ꯗꯤꯁꯇ꯭ꯔꯤꯛꯇ ꯂꯩꯕ ꯆꯤꯡ ꯑꯃꯗꯒꯤ ꯑꯉꯥꯡꯁꯤꯡ ꯑꯗꯨꯅ ꯄꯣꯈꯥꯏꯗ꯭ꯔꯤꯕ ꯃꯣꯔꯇꯥꯔ ꯁꯦꯜ ꯑꯃ ꯃꯈꯣꯏꯒꯤ ꯈꯨꯡꯒꯪ ꯇꯝꯅ ꯄꯨꯔꯛꯄꯗ ꯂꯥꯏꯕꯛ ꯊꯤꯔꯕ ꯄꯣꯈꯥꯏꯕꯒꯤ ꯊꯧꯗꯣꯛ ꯑꯗꯨ ꯊꯣꯛꯈꯤꯕꯅꯤ ꯍꯥꯏꯅ ꯄꯨꯂꯤꯁꯀꯤ ꯃꯥꯏꯀꯩꯗꯒꯤ ꯐꯣꯡꯗꯣꯔꯛꯈ꯭ꯔꯦ꯫ ꯇꯥꯂꯤꯕꯥꯟꯅ ꯑꯐꯘꯥꯟ ꯅꯨꯄꯤꯁꯤꯡꯒꯤ ꯔꯥꯏꯠꯁꯤꯡꯕꯨ ꯅꯝꯁꯤꯟꯗꯨꯅ ꯊꯝꯕꯤꯔꯦ꯫ Special Inspector General for Afghanistan Reconstruction, SIGARꯒꯤ ꯔꯤꯄꯣꯔꯠ ꯑꯃꯅ ꯑꯐꯘꯥꯅꯤꯁꯇꯥꯟꯗ ꯂꯩꯔꯤꯕ ꯅꯨꯄꯤꯁꯤꯡꯒꯤ ꯔꯥꯏꯠꯁꯤꯡꯕꯨ ꯇꯥꯂꯤꯕꯥꯟꯅ ꯅꯝꯁꯤꯟꯗꯨꯅ ꯊꯝꯕꯤꯔꯦ ꯍꯥꯏꯔꯤ꯫ ꯍꯧꯈꯤꯕ ꯆꯍꯤ 4ꯔꯣꯝ ꯑꯁꯤꯗ ꯑꯐꯘꯥꯅꯤꯁꯇꯥꯟꯒꯤ ꯅꯨꯄꯤ ꯑꯃꯁꯨꯡ ꯅꯨꯄꯤ ꯃꯆꯥꯁꯤꯡꯒꯤ ꯔꯥꯏꯠꯁꯤꯡꯕꯨ ꯑꯐꯘꯥꯅꯤꯁꯇꯥꯟꯕꯨ ꯂꯩꯉꯥꯛꯂꯤꯕ ꯇꯥꯂꯤꯕꯥꯟꯁꯤꯡꯅ ꯄꯥꯛ ꯁꯟꯅ ꯅꯝꯁꯤꯟꯗꯨꯅ ꯊꯝꯗꯨꯅ ꯍꯤꯡꯕꯒꯤ ꯄꯨꯟꯁꯤꯗ ꯆꯥꯎꯅ ꯑꯋꯥꯕ ꯑꯃ ꯃꯥꯌꯣꯛꯅꯍꯜꯂꯦ ꯍꯥꯏꯔꯤ꯫ ꯄꯣꯂꯤꯇꯤꯀꯦꯜ ꯑꯦꯐꯤꯌꯔꯁ ꯑꯦꯅꯥꯂꯥꯏꯁꯤꯁ ꯑꯕꯗꯨꯜ ꯁꯥꯗꯦꯛ ꯍꯃꯤꯗꯖꯣꯏꯅ SIGARꯅ ꯐꯣꯡꯗꯣꯔꯛꯂꯤꯕ ꯄꯥꯎꯗꯝꯁꯤꯡꯕꯨ ꯃꯥꯂꯦꯝꯗ ꯂꯩꯔꯤꯕ ꯏꯟꯁꯇꯤꯇ꯭ꯌꯨꯁꯟꯁꯤꯡꯅ ꯑꯀꯟꯕ ꯃꯤꯠꯌꯦꯡ ꯆꯪꯕꯒ ꯂꯣꯏꯅꯅ ꯑꯐꯘꯥꯅꯤꯁꯇꯥꯟꯒꯤ ꯅꯨꯄꯤꯁꯤꯡ ꯑꯃꯁꯨꯡ ꯅꯨꯄꯤ ꯃꯆꯥꯁꯤꯡꯒꯤ ꯔꯥꯏꯠꯁꯤꯡꯕꯨ ꯉꯥꯛꯆꯅꯕ ꯊꯕꯛ ꯀꯌꯥ ꯂꯧꯈꯠꯄꯒꯤ ꯇꯉꯥꯏꯐꯗꯕ ꯑꯗꯨ ꯂꯩꯔꯦ ꯍꯥꯏꯈꯤ꯫ SIGARꯒꯤ 68ꯁꯨꯕ ꯑꯃꯁꯨꯡ ꯑꯔꯣꯏꯕ ꯔꯤꯄꯣꯔꯠꯀꯤ ꯃꯇꯨꯡ ꯏꯟꯅ USꯅ ꯑꯐꯘꯥꯅꯤꯁꯇꯥꯟꯗ ꯅꯨꯄꯤꯁꯤꯡꯒꯤ ꯑꯃꯁꯨꯡ ꯅꯨꯄꯤ ꯃꯆꯥꯁꯤꯡꯒꯤ ꯐꯤꯕꯝ ꯐꯒꯠꯅꯕ ꯃꯇꯦꯡ ꯀꯌꯥ ꯄꯤꯗꯨꯅ ꯂꯥꯛꯂꯤ꯫ ꯅꯨꯄꯤꯁꯤꯡꯒꯤ ꯉꯥꯛꯁꯦꯟ ꯑꯃꯁꯨꯡ ꯁꯦꯟꯃꯤꯠꯂꯣꯟꯗ ꯐꯒꯠꯅꯕ ꯊꯕꯛ ꯊꯧꯔꯝ ꯀꯌꯥ ꯄꯥꯏꯈꯠꯅꯕ USꯅ ꯇꯦꯡꯕꯥꯡ ꯄꯤꯗꯨꯅ ꯂꯥꯛꯈꯤꯕꯅꯤ꯫ ꯑꯗꯨꯃꯛꯄꯨ ꯂꯩꯕꯥꯛ ꯑꯗꯨꯗ ꯂꯩꯉꯥꯛꯂꯤꯕ ꯇꯥꯂꯤꯕꯥꯟꯁꯤꯡꯅ ꯅꯨꯄꯤ ꯑꯃꯁꯨꯡ ꯅꯨꯄꯤ ꯃꯆꯥꯁꯤꯡꯒꯤ ꯔꯥꯏꯠꯄꯨ ꯈꯣꯡꯒꯥꯎꯅꯗꯨꯅ ꯃꯇꯝ ꯀꯌꯥꯗꯒꯤ ꯆꯠꯊꯗꯨꯅ ꯂꯥꯛꯈꯤꯕꯅꯤ꯫ ꯇꯥꯂꯤꯕꯥꯟ ꯂꯩꯉꯥꯛꯀꯤ ꯃꯤꯅꯤꯁꯇ꯭ꯔꯤ ꯑꯣꯐ ꯏꯀꯣꯅꯣꯃꯤꯅ USꯀꯤ ꯇꯦꯡꯕꯥꯡ ꯑꯁꯤꯅ ꯑꯐꯘꯥꯅꯤꯁꯇꯥꯟꯗ ꯄꯣꯂꯤꯇꯤꯀꯦꯜꯒꯤ ꯈꯨꯗꯣꯡꯆꯥꯕ ꯂꯧꯔꯣꯏꯗꯕꯅꯤ꯫ ꯄ꯭ꯔꯁꯤꯗꯦꯟꯠ ꯇ꯭ꯔꯝꯞ, ꯔꯁꯤꯌꯥꯗꯒꯤ ꯏꯟꯗꯤꯌꯥꯅ ꯃꯈꯥ ꯇꯥꯅ ꯊꯥꯎ ꯂꯩꯗꯕꯅ ꯑꯐꯕ ꯈꯣꯡꯊꯥꯡ ꯑꯣꯏꯒꯅꯤ꯫ US president Donald ꯇ꯭ꯔꯝꯞꯅ ꯔꯁꯤꯌꯥꯗꯒꯤ ꯏꯟꯗꯤꯌꯥꯅ ꯃꯈꯥ ꯇꯥꯅ ꯊꯥꯎ ꯂꯩꯔꯔꯣꯏ ꯍꯥꯏꯅ ꯇꯥꯔꯤꯕ ꯑꯁꯤ ꯑꯐꯕ ꯈꯣꯡꯊꯥꯡ ꯑꯣꯏꯒꯅꯤ ꯍꯥꯏꯅ ꯐꯣꯡꯗꯣꯛꯈ꯭ꯔꯦ꯫ ꯏꯟꯗꯤꯌꯥꯅ ꯔꯁꯤꯌꯥꯗꯒꯤ ꯃꯈꯥ ꯇꯥꯅ ꯊꯥꯎ ꯂꯩꯔꯔꯣꯏ ꯍꯥꯏꯅ ꯃꯍꯥꯛꯅ ꯇꯥꯔꯤꯕ ꯑꯁꯤ ꯑꯆꯨꯝꯕ ꯑꯣꯏꯔꯕꯗꯤ, ꯃꯁꯤꯅ ꯑꯆꯨꯝꯕ ꯈꯣꯡꯊꯥꯡ ꯑꯃ ꯑꯣꯏꯒꯅꯤ ꯍꯥꯏꯅ ꯐꯣꯡꯗꯣꯛꯄꯒ ꯂꯣꯏꯅꯅ ꯇꯨꯡꯗ ꯀꯔꯤ ꯑꯣꯏꯔꯛꯄ ꯌꯥꯕꯒꯦ ꯍꯥꯏꯕꯗꯨ ꯑꯩꯈꯣꯏ ꯄꯨꯝꯅꯃꯛꯅ ꯌꯦꯡꯃꯤꯟꯅꯁꯤ ꯍꯥꯏꯅꯁꯨ ꯃꯈꯥ ꯇꯥꯅ ꯐꯣꯡꯗꯣꯛꯈ꯭ꯔꯦ꯫ ꯂꯩꯕꯥꯛ 70ꯒꯤ ꯄꯣꯠꯊꯣꯛꯁꯤꯡ USꯇ ꯄꯨꯊꯣꯔꯛꯄ ꯃꯇꯝꯗ ꯊꯥ ꯑꯁꯤꯒꯤ 7ꯇꯒꯤ ꯇꯦꯔꯤꯐ ꯂꯧꯔꯒꯅꯤ ꯍꯥꯏꯅ ꯂꯥꯎꯊꯣꯛꯈ꯭ꯔꯕ ꯃꯇꯨꯡꯗ, ꯏꯟꯗꯤꯌꯥꯅ ꯔꯁꯤꯌꯥꯗꯒꯤ ꯊꯥꯎ ꯂꯩꯗꯕꯅ ꯑꯐꯕ ꯈꯣꯡꯊꯥꯡ ꯑꯣꯏꯒꯅꯤ ꯍꯥꯏꯅ ꯋꯥꯏꯠ ꯍꯥꯎꯁꯀꯤ ꯃꯥꯏꯀꯩꯗꯒꯤ ꯐꯣꯡꯗꯣꯛꯂꯛꯈꯤꯕꯅꯤ꯫ ꯄ꯭ꯔꯁꯤꯗꯦꯟꯠ ꯇ꯭ꯔꯝꯞꯅ ꯐꯣꯡꯗꯣꯔꯛꯄ ꯋꯥꯔꯣꯜ ꯑꯃꯗ ꯏꯟꯗꯤꯌꯥꯅ ꯔꯁꯤꯌꯥꯗꯒꯤ ꯂꯥꯟꯒꯤ ꯈꯨꯠꯁꯨ ꯈꯨꯠꯂꯥꯏꯁꯤꯡ ꯑꯃꯁꯨꯡ ꯏꯅꯔꯖꯤ ꯂꯩꯕꯅ ꯃꯔꯝ ꯑꯣꯏꯗꯨꯅ ꯏꯟꯗꯤꯌꯥꯒꯤ ꯄꯣꯠꯊꯣꯛꯁꯤꯡꯒꯤ ꯃꯊꯛꯇ ꯌꯨ.ꯑꯦꯁ.ꯅ ꯇꯦꯔꯤꯐ ꯆꯥꯗ 25 ꯂꯧꯅꯕ ꯋꯥꯐꯝ ꯑꯁꯤ ꯊꯝꯈꯤꯕꯅꯤ ꯍꯥꯏꯔꯤ꯫ ꯏꯟꯗꯤꯌꯥꯒꯤ ꯃꯊꯛꯇ ꯆꯩꯔꯥꯛ ꯑꯣꯏꯅ ꯇꯦꯔꯤꯐꯀꯤ ꯆꯥꯡ ꯆꯥꯗ 25 ꯊꯝꯂꯛꯈꯤꯕ ꯑꯁꯤꯅ ꯏꯟꯗꯤꯌꯥꯒꯤ ꯀꯝꯄꯦꯅꯤꯁꯤꯡꯅ ꯄꯣꯠꯊꯣꯛꯁꯤꯡ ꯄꯨꯊꯣꯛꯄꯗ ꯅꯠꯇꯅ ꯆꯥꯎꯅ ꯁꯤꯡꯅꯕ ꯑꯃ ꯑꯣꯏꯍꯜꯂꯛꯄ ꯌꯥꯏ ꯍꯥꯏꯅ ꯑꯈꯪ ꯑꯍꯩꯁꯤꯡꯅ ꯄꯥꯅꯔꯤ꯫ ꯅꯥꯀꯜ ꯑꯃꯔꯣꯝꯗ ꯌꯨ.ꯑꯦꯁ. ꯄ꯭ꯔꯁꯤꯗꯦꯟꯠ ꯗꯣꯅꯥꯜꯗ ꯇ꯭ꯔꯝꯞꯅ ꯏꯟꯗꯤꯌꯥꯒꯤ ꯃꯊꯛꯇ ꯐꯣꯡꯗꯣꯔꯛꯂꯤꯕ ꯋꯥꯔꯣꯜꯁꯤꯡ ꯑꯁꯤꯒꯤ ꯑꯣꯟꯅ ꯇꯩꯅꯕꯗ ꯏꯟꯗꯤꯌꯥꯗ ꯂꯩꯔꯤꯕ ꯑꯣꯏꯜ ꯔꯤꯐꯥꯏꯅꯔꯤꯁꯤꯡꯅ ꯔꯁꯤꯌꯥꯗꯒꯤ ꯃꯈꯥ ꯇꯥꯅ ꯊꯥꯎ ꯂꯩꯈꯤꯒꯅꯤ ꯍꯥꯏꯅ ꯑꯣꯐꯤꯁꯤꯌꯦꯜꯁꯤꯡꯅ ꯐꯣꯡꯗꯣꯛꯅꯔꯛꯈ꯭ꯔꯦ꯫ ꯉꯔꯥꯡ ꯃꯤꯗꯤꯌꯥꯗ ꯐꯣꯡꯗꯣꯛꯈꯤꯕ ꯔꯤꯄꯣꯔꯠ ꯑꯃꯒꯤ ꯃꯇꯨꯡ ꯏꯟꯅ ꯏꯟꯗꯤꯌꯥ ꯑꯁꯤ ꯑꯆꯧꯕ ꯏꯅꯔꯖꯤ ꯏꯝꯄꯣꯔꯇꯔ ꯑꯃ ꯑꯣꯏꯕꯅ ꯔꯁꯤꯌꯥꯗꯒꯤ ꯃꯇꯝ ꯍꯣꯡꯅ ꯃꯃꯜ ꯍꯣꯡꯅ ꯊꯥꯎ ꯃꯈꯥ ꯇꯥꯅ ꯂꯩꯅꯕꯒꯤ ꯐꯤꯔꯦꯞ ꯍꯣꯡꯗ꯭ꯔꯤ ꯍꯥꯏꯔꯤ꯫ ꯏꯟꯗꯤꯌꯥꯒꯤ ꯑꯣꯐꯤꯁꯤꯌꯦꯜ ꯁꯣꯔꯁꯁꯤꯡꯗꯒꯤ ꯐꯪꯕ ꯄꯥꯎꯗꯝ ꯑꯃ ꯑꯦ.ꯑꯦꯟ.ꯑꯥꯏ.ꯅ ꯐꯣꯡꯗꯣꯛꯂꯗꯨꯅ ꯍꯥꯏ, ꯌꯨ.ꯑꯦꯁ. ꯄ꯭ꯔꯁꯤꯗꯦꯟꯠ ꯇ꯭ꯔꯝꯞꯅ ꯏꯟꯗꯤꯌꯥꯅ ꯔꯁꯤꯌꯥꯗꯒꯤ ꯊꯥꯎ ꯂꯩ ꯍꯥꯏꯅ ꯐꯣꯡꯗꯣꯛꯈ꯭ꯔꯕꯁꯨ, ꯏꯟꯗꯤꯌꯥꯒꯤ ꯑꯣꯏꯜ ꯀꯝꯄꯦꯅꯤꯁꯤꯡꯅ ꯊꯥꯎꯒꯤ ꯃꯃꯜ ꯍꯣꯡꯅ ꯂꯩꯕ, ꯁꯨꯡꯗꯣꯛꯇ꯭ꯔꯤꯕ ꯊꯥꯎꯒꯤ ꯃꯇꯤꯛ ꯃꯌꯥꯏ ꯑꯃꯁꯨꯡ ꯑꯇꯣꯞꯄ ꯁꯦꯟꯃꯤꯠꯂꯣꯟꯒꯤ ꯑꯣꯏꯕ ꯃꯔꯝꯁꯤꯡꯅ ꯔꯁꯤꯌꯥꯗꯒꯤ ꯃꯈꯥ ꯇꯥꯅ ꯊꯥꯎ ꯂꯩꯈꯤꯒꯅꯤ ꯍꯥꯏꯔꯤ꯫ ꯅ꯭ꯌꯨ ꯌꯣꯔꯛ ꯇꯥꯏꯝꯁꯅ ꯐꯣꯡꯗꯣꯛꯈꯤꯕ ꯔꯤꯄꯣꯔꯠ ꯑꯃꯒꯤ ꯃꯇꯨꯡ ꯏꯟꯅ ꯔꯁꯤꯌꯥꯗꯒꯤ ꯊꯥꯎ ꯄꯨꯁꯤꯜꯂꯛꯄꯗ ꯑꯍꯣꯡꯕ ꯂꯩꯅꯕꯒꯤ ꯊꯧꯔꯥꯡ ꯏꯟꯗꯤꯌꯥ ꯂꯩꯉꯥꯛꯀꯤ ꯃꯥꯏꯀꯩꯗꯒꯤ ꯃꯈꯥ ꯇꯥꯅ ꯄꯥꯏꯈꯠꯄ ꯂꯩꯇ꯭ꯔꯤ ꯍꯥꯏꯅꯁꯨ ꯃꯁꯛ ꯃꯃꯤꯡ ꯇꯥꯛꯊꯣꯛꯅꯤꯡꯗꯕ ꯏꯟꯗꯤꯌꯥꯒꯤ ꯑꯣꯐꯤꯁꯤꯌꯦꯜ ꯑꯅꯤꯅ ꯐꯣꯡꯗꯣꯛꯈꯤꯕꯒ ꯂꯣꯏꯅꯅ ꯏꯟꯗꯤꯌꯥ ꯂꯩꯉꯥꯛꯅ ꯍꯧꯖꯤꯛ ꯐꯥꯎꯕꯗ ꯔꯁꯤꯌꯥꯗꯒꯤ ꯊꯥꯎ ꯂꯩꯕ ꯂꯦꯞꯅꯕꯒꯤ ꯄꯥꯎꯇꯥꯛ ꯑꯃꯠꯇ ꯄꯤꯔꯛꯈꯤꯕ ꯂꯩꯇꯦ ꯍꯥꯏꯔꯤ꯫ ꯏꯟꯗꯤꯌꯥ ꯑꯃꯁꯨꯡ ꯔꯁꯤꯌꯥꯒꯤ ꯃꯔꯛꯇ ꯊꯥꯎ ꯂꯩꯕ ꯌꯣꯟꯕꯒꯤ ꯊꯧꯔꯥꯡ ꯑꯁꯤ ꯃꯇꯝ ꯁꯥꯡꯅꯒꯤ ꯑꯣꯏꯕ ꯌꯥꯅꯕ ꯑꯃ ꯑꯣꯏꯕꯅ ꯊꯧꯁꯤꯜ ꯑꯁꯤ ꯑꯍꯤꯡ ꯑꯃꯗ ꯍꯦꯛꯇ ꯍꯣꯡꯗꯣꯛꯀꯗꯕ ꯅꯠꯇꯦ ꯍꯥꯏꯅꯁꯨ ꯏꯟꯗꯤꯌꯥꯒꯤ ꯑꯣꯐꯤꯁꯤꯌꯦꯜꯁꯤꯡꯅ ꯐꯣꯡꯗꯣꯛꯅꯔꯛꯂꯤ꯫ ꯋꯥꯔꯛꯄꯒꯤ ꯃꯇꯝ ꯑꯣꯏꯔꯦ꯫ ꯃꯥꯂꯦꯝꯗ ꯂꯩꯔꯤꯕ ꯇꯣꯉꯥꯟ ꯇꯣꯉꯥꯟꯕ ꯐꯨꯔꯨꯞ ꯀꯥꯡꯂꯨꯞ ꯈꯨꯗꯤꯡꯃꯛꯁꯤꯡꯒꯤ ꯐꯤꯖꯦꯠ ꯆꯥꯛꯆꯥ, ꯂꯣꯜ ꯃꯌꯦꯛ, ꯅꯥꯠ ꯑꯃꯗꯤ ꯂꯥꯏꯅꯤꯡꯗ ꯐꯨꯔꯨꯞ ꯀꯥꯡꯂꯨꯞꯁꯤꯡ ꯑꯗꯨꯒꯤ ꯃꯁꯛ ꯇꯥꯛꯅꯕꯒꯤ ꯃꯔꯨ ꯑꯣꯏꯕ ꯆꯠꯅꯕꯤ ꯑꯣꯏꯅ ꯉꯁꯤ ꯐꯥꯎꯕ ꯃꯥꯂꯦꯝ ꯑꯁꯤꯗ ꯆꯠꯅꯗꯨꯅ ꯂꯩꯔꯤ꯫ ꯑꯁꯤꯒꯨꯝꯂꯕ ꯃꯥꯂꯦꯝꯗ ꯂꯩꯔꯤꯕ ꯐꯨꯔꯨꯞ ꯀꯥꯡꯂꯨꯞ ꯀꯌꯥꯒꯤ ꯆꯠꯅꯕꯤ ꯑꯃꯗꯤ ꯅꯥꯠꯀ ꯃꯔꯤ ꯂꯩꯅꯕ ꯐꯤꯖꯦꯠ ꯂꯩꯇꯦꯡꯁꯤꯡ, ꯃꯔꯨ ꯑꯣꯏꯅ ꯐꯨꯔꯨꯞ ꯀꯥꯡꯂꯨꯞ ꯑꯗꯨꯒꯤ ꯅꯨꯄꯤ ꯑꯣꯏꯕꯤꯁꯤꯡꯅ ꯉꯁꯤ ꯐꯥꯎꯕ ꯃꯅꯤꯄꯨꯔꯗ ꯇꯣꯉꯥꯟ ꯇꯣꯉꯥꯟꯕ ꯐꯨꯔꯨꯞ ꯀꯥꯡꯂꯨꯞꯁꯤꯡ ꯑꯁꯤꯒꯤ ꯃꯅꯨꯡꯗ ꯃꯩꯇꯩ ꯌꯦꯜꯍꯧ ꯐꯨꯔꯨꯞ ꯑꯁꯤꯒꯤ ꯅꯨꯄꯤ ꯑꯣꯏꯕꯤꯁꯤꯡꯅ ꯉꯁꯤ ꯐꯥꯎꯕ ꯃꯤꯇꯩꯁꯤꯡꯒꯤ ꯅꯥꯠꯀ ꯃꯔꯤ ꯂꯩꯅꯕ ꯊꯧꯔꯝꯁꯤꯡꯗ ꯅꯠꯇꯅ ꯃꯤꯇꯩꯒꯤ ꯃꯔꯨꯑꯣꯏꯕ ꯊꯧꯔꯝꯁꯤꯡ ꯄꯥꯡꯊꯣꯛꯄꯗ ꯅꯨꯄꯤ ꯑꯣꯏꯕꯤꯁꯤꯡꯒꯤ ꯐꯤꯖꯦꯠ ꯂꯩꯇꯦꯡꯁꯤꯡ ꯑꯌꯥꯝꯕ ꯃꯤꯇꯩꯕꯨ ꯃꯁꯛ ꯇꯥꯛꯄ ꯐꯤꯔꯣꯜꯁꯤꯡ ꯑꯌꯥꯝꯕ ꯃꯇꯝꯗ ꯁꯦꯠ ꯆꯥꯗꯨꯅ ꯐꯨꯔꯨꯞ ꯑꯁꯤꯕꯨ ꯀꯟꯕꯗ ꯁꯔꯨꯛ ꯌꯥꯗꯨꯅ ꯉꯁꯤ ꯐꯥꯎꯕ ꯂꯥꯛꯂꯤ ꯍꯥꯏꯕꯁꯤ ꯉꯁꯤꯒꯤ ꯂꯝꯗꯝ ꯑꯁꯤꯒꯤ ꯃꯤꯌꯥꯝꯅ ꯈꯪꯅꯔꯤ꯫ ꯑꯗꯨꯕꯨ ꯍꯧꯈꯤꯕ ꯆꯍꯤ 10-20ꯗꯒꯤꯅ ꯉꯁꯤ ꯐꯥꯎꯕꯒꯤ ꯃꯇꯝ ꯑꯁꯤꯗ ꯏꯟꯈꯠꯂꯛꯂꯤꯕ ꯅꯨꯄꯤ ꯃꯆꯥꯁꯤꯡꯒꯤ ꯁꯥꯖꯠ ꯂꯤꯆꯠꯇ ꯑꯃꯗꯤ ꯐꯤꯖꯦꯠ ꯆꯥꯛꯆꯥꯗ ꯃꯄꯥꯟ ꯂꯝꯒꯤ ꯃꯤꯇꯣꯞꯁꯤꯡꯒꯤ ꯃꯇꯧ ꯇꯝꯕꯒꯤ ꯊꯧꯑꯣꯡ ꯆꯠꯊꯔꯛꯄꯒꯤ ꯃꯃꯤ ꯇꯥꯕ ꯍꯧꯔꯛꯄꯒꯨꯝ ꯇꯧꯔꯛꯂꯤꯕ ꯑꯁꯤꯃꯛꯇꯤ ꯃꯤꯇꯩ ꯈꯨꯟꯅꯥꯏꯕꯨ ꯂꯩꯈꯥ ꯇꯥꯅꯕꯒꯤ ꯄꯣꯔꯝ ꯌꯥꯠꯄ ꯑꯣꯏꯅ ꯇꯧꯔꯛꯄꯒꯤ ꯌꯥꯝꯅ ꯂꯥꯏꯕꯛ ꯊꯤꯕꯒꯤ ꯃꯁꯛ ꯑꯃꯒꯨꯝꯅ ꯑꯣꯏꯔꯛꯄ ꯑꯁꯤꯅ ꯃꯔꯝ ꯑꯣꯏꯔꯒ ꯃꯤꯇꯩꯁꯤꯡꯒꯤ ꯉꯁꯤꯒꯤ ꯑꯃꯗꯤ ꯇꯨꯡꯒꯤ ꯃꯤꯔꯣꯜꯗ ꯃꯤꯇꯩ ꯐꯨꯔꯨꯞ ꯑꯁꯤꯕꯨ ꯃꯔꯤꯡ ꯃꯔꯥꯡꯕ ꯑꯣꯏꯅ ꯃꯥꯂꯦꯝꯒꯤ ꯃꯤꯌꯥꯝꯅ ꯈꯟꯅꯔꯛꯂꯕꯗꯤ ꯑꯆꯧꯕ ꯃꯔꯝ ꯑꯣꯏꯔꯛꯄ ꯌꯥꯏ ꯈꯜꯂꯤ꯫ ꯈꯨꯗꯝ ꯑꯣꯏꯅ, ꯃꯤꯇꯩꯒꯤ ꯏꯄꯥ ꯏꯄꯨ ꯂꯥꯏ ꯍꯥꯛꯇꯛꯇꯒꯤ ꯆꯠꯅꯔꯛꯄ ꯐꯤꯖꯦꯠ ꯂꯩꯇꯦꯡ ꯑꯗꯨꯒꯤ ꯃꯍꯨꯠꯇ ꯅꯣꯡꯆꯨꯞꯂꯣꯝꯒꯤ ꯐꯤꯖꯦꯠ ꯐꯤꯒꯥꯏ, ꯁꯦꯠꯄ ꯆꯥꯕ ꯑꯃꯗꯤ ꯑꯍꯤꯡ ꯅꯨꯡꯊꯤꯜ ꯈꯥꯏꯗꯅ ꯀꯣꯏꯕ ꯆꯠꯄ, ꯂꯣꯏꯅꯅ ꯆꯥꯛꯆꯥ ꯌꯨꯊꯛꯇ ꯃꯄꯥꯟ ꯂꯝꯒꯤ ꯃꯇꯧ ꯇꯝꯕꯒꯤ ꯍꯩꯅꯕꯤ ꯂꯩꯔꯛꯄꯗꯒꯤ ꯊꯣꯛꯍꯟꯅꯤꯡꯗꯕ ꯊꯧꯗꯣꯛ ꯊꯣꯛꯄꯒꯤ ꯆꯥꯡ ꯋꯥꯡꯈꯠꯂꯛꯅꯕꯒꯤ ꯑꯆꯧꯕ ꯃꯔꯝ ꯑꯣꯏꯔꯛꯀꯗꯧꯔꯤ ꯍꯥꯏꯅ ꯂꯝꯗꯝ ꯑꯁꯤꯒꯤ ꯃꯥꯏꯀꯩ ꯀꯌꯥꯗꯒꯤ ꯃꯤꯌꯥꯝꯅ ꯐꯣꯡꯗꯣꯛꯅꯔꯛꯂꯤ꯫ ꯑꯃꯔꯣꯝꯗ ꯃꯤꯇꯩꯒꯤ ꯄꯣꯛꯄꯗꯒꯤ ꯁꯤꯕ ꯐꯥꯎꯕꯒꯤ ꯄꯥꯡꯊꯣꯛꯅꯔꯤꯕ ꯊꯧꯔꯝꯁꯤꯡ, ꯃꯔꯨꯑꯣꯏꯅ ꯑꯃꯔꯣꯝꯗ ꯃꯤꯇꯩꯒꯤ ꯏꯄꯥꯟ ꯊꯥꯕ, ꯂꯨꯍꯣꯡꯕ, ꯍꯩꯖꯤꯡꯄꯣꯠ ꯑꯃꯗꯤ ꯂꯩꯇꯕ ꯁꯤꯕꯒꯤ ꯂꯥꯟꯅ ꯊꯧꯔꯝꯁꯤꯡꯗ ꯍꯧꯈꯤꯕ ꯆꯍꯤ 5-10ꯒꯤ ꯃꯇꯝꯗꯒꯤ ꯉꯁꯤ ꯐꯥꯎꯕꯒꯤ ꯃꯇꯝ ꯑꯁꯤꯗ ꯍꯥꯟꯅ ꯆꯠꯅꯔꯝꯕ ꯊꯧꯔꯝꯗꯒꯤ ꯇꯣꯉꯥꯟ ꯇꯣꯉꯥꯟꯕ ꯊꯧꯔꯝ ꯀꯌꯥꯃꯨꯛ ꯍꯥꯞꯆꯤꯜꯂꯛꯄ, ꯃꯔꯨꯑꯣꯏꯅ ꯂꯨꯍꯣꯡꯕꯒꯤ ꯃꯃꯥꯡꯒꯤ ꯊꯧꯔꯝ ꯍꯥꯏꯕꯗꯤ ꯍꯩꯖꯤꯡꯄꯣꯠꯇ ꯈꯨꯗꯣꯞ ꯁꯤꯅ ꯄꯤꯅꯕ, ꯀꯦꯛ ꯀꯛꯄꯅꯆꯤꯡꯕ ꯌꯥꯎꯁꯤꯜꯂꯛꯄ ꯊꯦꯡꯅꯔꯛꯂꯤꯕ ꯑꯁꯤꯃꯛ ꯃꯤꯇꯩꯒꯤ ꯆꯠꯅꯕꯤꯗ ꯁꯨꯡꯌꯥꯎ ꯌꯥꯎꯔꯛꯇꯅ ꯊꯧꯔꯝ ꯑꯃꯅꯤ꯫ ꯑꯗꯨꯒ ꯃꯤꯇꯩꯒꯤ ꯂꯥꯏꯑꯣꯏꯈ꯭ꯔꯕ ꯏꯄꯥ ꯏꯄꯨꯁꯤꯡꯅ ꯂꯤꯁꯥꯡ ꯁꯤꯠꯅ ꯆꯠꯅꯗꯨꯅ ꯂꯥꯛꯄ ꯍꯥꯏꯕꯗꯤ ꯃꯤꯇꯩꯒꯤ ꯏꯃꯨꯡ ꯑꯃꯗ ꯊꯧꯗꯣꯛ ꯑꯃ ꯊꯣꯛꯄꯗ ꯂꯩꯀꯥꯏ ꯀꯩꯔꯣꯜ ꯂꯩꯀꯥꯏꯒꯤ ꯃꯤꯑꯣꯏꯁꯤꯡꯅ ꯊꯧꯗꯣꯛ ꯊꯣꯛꯂꯤꯕ ꯏꯃꯨꯡ ꯑꯗꯨꯒꯤ ꯊꯧꯔꯝ ꯇꯧꯒꯗꯧꯔꯤꯕ ꯑꯗꯨꯒꯤꯗꯃꯛ ꯑꯉꯝ ꯑꯉꯝꯕ ꯑꯔꯩꯕ ꯄꯣꯠꯂꯝꯁꯤꯡ ꯄꯨꯅꯔꯛꯂꯒ ꯊꯧꯔꯝ ꯇꯧꯐꯝ ꯁꯦꯝ ꯁꯥꯃꯤꯟꯅꯕꯒꯤ ꯊꯧꯑꯣꯡꯁꯤꯡ ꯑꯗꯨ ꯄꯨꯝꯅꯃꯛ ꯉꯁꯤꯗꯤ ꯄꯨꯝꯇꯣꯛ ꯇꯣꯛꯊꯣꯛꯂꯒ ꯇꯦꯟꯠ ꯍꯥꯎꯁ ꯑꯃꯗ ꯄꯨꯝꯅꯦꯛ ꯅꯦꯛꯂꯒ ꯇꯧꯍꯟꯕꯗ ꯅꯠꯇꯅ ꯃꯤꯌꯥꯝ ꯃꯔꯝ ꯆꯥꯗꯅ ꯑꯔꯦꯝꯕꯗ ꯁꯦꯜ ꯌꯥꯝꯅ ꯆꯪꯅ ꯐꯤꯖꯦꯠ ꯈꯟꯅꯕꯒꯤ ꯆꯠꯅꯕꯤ ꯂꯥꯛꯄ ꯍꯧꯈꯤꯕꯒꯤ ꯉꯁꯤꯗꯤ ꯃꯅꯤꯄꯨꯔꯗ ꯃꯤꯇꯩꯁꯤꯡꯒꯤ ꯁꯦꯟꯃꯤꯠꯂꯣꯟꯗ ꯀꯥ ꯍꯦꯟꯅ ꯁꯣꯛꯆꯤꯟꯕ ꯍꯦꯜꯂꯛꯅꯕꯒꯤ ꯃꯔꯝ ꯑꯣꯏꯔꯛꯂꯤ꯫ ꯑꯃꯔꯣꯝꯗꯅ ꯃꯤꯇꯩꯒꯤ ꯍꯧꯔꯛꯂꯤꯕ ꯏꯟꯈꯠꯂꯛꯂꯤꯕ ꯅꯨꯄꯥ ꯅꯨꯄꯤ ꯀꯌꯥꯒꯤ ꯏꯃꯨꯡ ꯃꯅꯨꯡꯒꯤ ꯑꯄꯣꯛꯄ ꯑꯄꯣꯛꯄꯤ ꯑꯍꯜ ꯂꯃꯟꯁꯤꯡꯅ ꯃꯆꯥ ꯃꯁꯨꯁꯤꯡ, ꯃꯔꯨꯑꯣꯏꯅ ꯁ꯭ꯇꯦꯠ ꯑꯁꯤꯗ ꯃꯆꯤꯟꯖꯥꯛ ꯆꯥꯕ ꯋꯥꯠꯇ ꯄꯥꯗꯕ ꯈꯔꯅ ꯃꯆꯥ ꯃꯁꯨꯁꯤꯡ ꯃꯄꯥꯟ ꯂꯝꯗ ꯃꯍꯩ ꯇꯝꯕꯗ ꯑꯍꯜ ꯂꯃꯟꯁꯤꯡꯅ ꯋꯥꯔꯛ ꯋꯥꯇꯦꯝꯕ ꯋꯥꯠꯄꯗꯒꯤ ꯑꯃꯗꯤ ꯌꯥꯆꯜ ꯌꯥꯎꯗꯕ ꯁꯒꯣꯜꯒꯨꯝꯅ ꯇꯧꯅꯤꯡ ꯇꯧꯅꯤꯡꯕꯗ ꯇꯧꯗꯨꯅ ꯀꯥꯎ ꯊꯥꯕꯒꯨꯝ ꯊꯥꯕꯁꯤꯡꯒꯤ ꯃꯇꯧ ꯇꯝꯕ ꯍꯧꯔꯛꯄꯗꯒꯤ ꯃꯤꯇꯩ ꯈꯨꯟꯅꯥꯏ ꯂꯩꯈꯥ ꯇꯥꯍꯟꯅꯕꯒꯤ ꯑꯆꯧꯕ ꯃꯔꯝ ꯑꯣꯏꯔꯛꯂꯤ꯫ ꯈꯨꯟꯅꯥꯏ ꯑꯃ ꯀꯟꯕꯗ ꯇꯨꯡꯒꯤ ꯌꯨꯝꯕꯤꯔꯦꯜ ꯑꯣꯏꯒꯗꯧꯔꯤꯕ ꯅꯍꯥꯔꯣꯜꯁꯤꯡ ꯑꯁꯤꯕꯨ ꯑꯁꯥꯟꯕ ꯃꯤꯠꯌꯦꯡꯗ ꯍꯤꯃꯥꯏ ꯆꯨꯝꯕꯗ ꯏꯟꯈꯠꯂꯛꯂꯤꯕ ꯅꯍꯥꯔꯣꯜꯁꯤꯡꯒꯤ ꯑꯄꯣꯛꯄ ꯑꯄꯣꯛꯄꯤ ꯑꯍꯜ ꯂꯃꯟꯁꯤꯡꯒꯤ ꯑꯆꯧꯕ ꯊꯧꯗꯥꯡ ꯂꯩ ꯈꯪꯅ ꯃꯤꯇꯩ ꯈꯨꯟꯅꯥꯏ ꯀꯟꯅꯕ ꯍꯣꯠꯅꯕꯗ ꯏꯅꯥꯛ ꯀꯩꯔꯥꯛ ꯈꯨꯟꯕ ꯏꯃꯨꯡ ꯃꯅꯨꯡꯒꯤ ꯃꯆꯥ ꯃꯁꯨꯁꯤꯡꯒꯤ ꯑꯍꯜ ꯂꯃꯟꯁꯤꯡ ꯑꯃꯗꯤ ꯌꯥꯏꯇꯣꯡ ꯈꯝꯗꯣꯡꯕ ꯃꯤꯇꯩꯒꯤ ꯏꯃꯨꯡ ꯃꯅꯨꯡꯒꯤ ꯃꯆꯥ ꯃꯁꯨꯁꯤꯡ ꯍꯥꯟꯅ ꯂꯝꯗꯝ ꯑꯁꯤꯒꯤ CSOꯁꯤꯡꯅ ꯋꯥꯔꯛꯂꯒ ꯃꯤꯇꯩ ꯈꯨꯟꯅꯥꯏ ꯀꯟꯗ꯭ꯔꯕꯗꯤ ꯏꯄꯥꯛꯅ ꯑꯆꯧꯕ ꯍꯤꯖꯥꯎ ꯑꯃꯗ ꯇꯣꯡꯂꯤꯕ ꯃꯤꯌꯥꯝ ꯏꯄꯥꯛ ꯏꯔꯣꯜꯅꯨꯡꯗ ꯍꯤꯖꯥꯎ ꯂꯨꯞꯄꯒꯨꯝ ꯂꯨꯞꯈꯤꯕ ꯌꯥꯏ꯫ ꯃꯔꯝ ꯑꯗꯨꯅ ꯃꯤꯇꯩ ꯈꯨꯟꯅꯥꯏ ꯂꯩꯕ ꯇꯥꯍꯟꯅꯕ ꯁꯤꯜꯂꯤꯕ ꯃꯆꯥ ꯃꯁꯨꯁꯤꯡꯕꯨ ꯀꯥꯎ ꯊꯥꯕꯒꯨꯝ ꯊꯥꯔꯤꯕ ꯃꯤꯇꯩ ꯈꯨꯟꯅꯥꯏꯒꯤ ꯊꯕꯛ ꯇꯧꯔꯤꯕ ꯐꯨꯔꯨꯞ ꯀꯥꯡꯂꯨꯞ ꯑꯃꯕꯨ ꯂꯩꯈꯥ ꯇꯥꯍꯟꯅꯕ ꯁꯤꯜꯂꯤꯕ ꯅꯍꯥꯔꯣꯜꯁꯤꯡ ꯄꯨꯝꯅꯃꯛ ꯉꯁꯤꯒꯤ ꯃꯤꯇꯩꯒꯤ CSOꯁꯤꯡꯒꯤ ꯂꯨꯆꯤꯡꯕꯁꯤꯡꯅ ꯋꯥꯔꯛꯄꯒꯤ ꯃꯇꯝ ꯑꯣꯏꯔꯦ꯫ ꯅꯦꯁꯅꯦꯜ ꯍꯥꯏꯋꯦꯁꯤꯡꯗ ꯄꯨꯡꯗ ꯀꯤꯂꯣꯃꯤꯇꯔ 100 ꯌꯥꯡꯅ ꯒꯥꯔꯤ ꯊꯧꯕ ꯌꯥꯏ꯫ ꯂꯩꯕꯥꯛ ꯑꯁꯤꯒꯤ ꯅꯦꯁꯅꯦꯜ ꯍꯥꯏꯋꯦꯁꯤꯡꯗ ꯄꯨꯡꯗ ꯀꯤꯂꯣꯃꯤꯇꯔ 100ꯒꯤ ꯆꯥꯡꯗ ꯌꯥꯡꯅ ꯒꯥꯔꯤ ꯊꯧꯕ ꯌꯥꯏ ꯍꯥꯏꯅ Union Road Transport and Highway Minister Nitin ꯒꯗꯀꯥꯔꯤꯅ ꯐꯣꯡꯗꯣꯛꯈ꯭ꯔꯦ꯫ ꯄꯥꯔꯂꯤꯌꯥꯃꯦꯟꯠꯀꯤ ꯃꯤꯐꯝꯗ ꯔꯥꯖ꯭ꯌ ꯁꯚꯥꯒꯤ MP doctor Bhim ꯁꯤꯡꯍꯅ ꯄꯨꯈꯠꯂꯛꯄ ꯋꯥꯍꯪ ꯑꯃꯒꯤ ꯄꯥꯎꯈꯨꯝꯗ ꯃꯤꯅꯤꯁꯇꯔꯅ ꯋꯥꯐꯝ ꯑꯁꯤ ꯐꯣꯡꯗꯣꯛꯈꯤꯕꯅꯤ꯫ ꯃꯤꯅꯤꯁꯇꯔꯅ ꯍꯥꯏ, ꯅꯦꯁꯅꯦꯜ ꯍꯥꯏꯋꯦ ꯄꯨꯝꯅꯃꯛ ꯏꯟꯗꯤꯌꯟ ꯔꯣꯗꯁ ꯀꯣꯡꯒ꯭ꯔꯦꯁ, IRCꯅ ꯄꯤꯕ ꯒꯥꯏꯗꯂꯥꯏꯟ ꯃꯇꯨꯡ ꯏꯟꯅ ꯁꯦꯝꯕꯅꯤ꯫ ꯑꯦꯛꯁꯄ꯭ꯔꯦꯁ ꯋꯦꯁꯤꯡꯒꯤ ꯑꯣꯏꯅ ꯄꯨꯡꯗ ꯀꯤꯂꯣꯃꯤꯇꯔ 120ꯒꯤ ꯆꯥꯡꯗ ꯌꯥꯡꯅ ꯒꯥꯔꯤ ꯊꯧꯕ ꯌꯥꯔꯕꯁꯨ, ꯅꯦꯁꯅꯦꯜ ꯍꯥꯏꯋꯦꯁꯤꯡꯗꯗꯤ ꯄꯨꯡꯗ ꯀꯤꯂꯣꯃꯤꯇꯔ 100ꯒꯤ ꯆꯥꯡꯗ ꯒꯥꯔꯤ ꯊꯧꯕ ꯌꯥꯏ꯫ ꯄꯣꯠ-ꯆꯩ ꯍꯣꯟꯗꯣꯛ ꯍꯣꯟꯖꯤꯟ ꯇꯧꯕ ꯒꯥꯔꯤꯁꯤꯡꯒꯤ ꯑꯣꯏꯅ ꯄꯨꯡꯗ ꯀꯤꯂꯣꯃꯤꯇꯔ 80ꯒꯤ ꯆꯥꯡꯗ ꯒꯥꯔꯤ ꯊꯧꯒꯗꯕꯅꯤ꯫ ꯑꯗꯨꯕꯨ ꯄ꯭ꯔꯥꯏꯚꯦꯠ ꯚꯦꯍꯤꯀꯜꯁꯤꯡꯒꯤ ꯑꯣꯏꯅꯗꯤ ꯄꯨꯡꯗ ꯀꯤꯂꯣꯃꯤꯇꯔ 120 ꯐꯥꯎꯕ ꯌꯥꯡꯅ ꯒꯥꯔꯤ ꯊꯧꯕ ꯌꯥꯕꯒꯤ ꯑꯌꯥꯕ ꯄꯤꯔꯤ꯫ ꯀꯨꯝꯖꯥ 2018ꯒꯤ ꯑꯦꯄ꯭ꯔꯤꯜ 6ꯇ Ministry of Road Transport and Highwaysꯅ ꯊꯣꯛꯈꯤꯕ ꯁ꯭ꯇꯦꯟꯗꯤꯡ ꯑꯣꯔꯗꯔ ꯑꯃꯒꯤ ꯃꯇꯨꯡ ꯏꯟꯅ, ꯇꯣꯉꯥꯟ ꯇꯣꯉꯥꯟꯕ ꯂꯝꯕꯤ ꯃꯈꯜꯁꯤꯡꯗ ꯒꯥꯔꯤ ꯊꯧꯕꯒꯤ ꯆꯥꯡ ꯈꯦꯠꯅꯅ ꯄꯤꯔꯤ꯫ ꯏꯟꯗꯤꯌꯥꯒꯤ ꯑꯄꯨꯟꯕ ꯂꯝꯕꯤꯒꯤ ꯑꯁꯥꯡꯕ ꯀꯤꯂꯣꯃꯤꯇꯔ ꯂꯥꯈ 63 ꯍꯦꯟꯅꯤ꯫ ꯃꯁꯤꯒꯤ ꯃꯅꯨꯡꯗ ꯅꯦꯁꯅꯦꯜ ꯍꯥꯏꯋꯦꯁꯤꯡꯒꯤ ꯑꯁꯥꯡꯕꯅ ꯀꯤꯂꯣꯃꯤꯇꯔ 1,46,342ꯅꯤ꯫ ꯀꯨꯝꯖꯥ 2014ꯒꯤ ꯃꯥꯔꯆ ꯐꯥꯎꯕꯗ ꯅꯦꯁꯅꯦꯜ ꯍꯥꯏꯋꯦꯁꯤꯡꯒꯤ ꯑꯁꯥꯡꯕ ꯀꯤꯂꯣꯃꯤꯇꯔ 287 ꯑꯣꯏꯔꯝꯃꯤ꯫ ꯃꯊꯪ ꯃꯊꯪ ꯂꯝꯕꯤ ꯁꯦꯝꯕꯒꯤ ꯊꯧꯔꯥꯡ ꯀꯌꯥ ꯂꯧꯈꯠꯂꯛꯄ ꯃꯔꯝꯅ ꯍꯧꯖꯤꯛꯇꯤ ꯅꯦꯁꯅꯦꯜ ꯍꯥꯏꯋꯦꯁꯤꯡꯒꯤ ꯑꯄꯨꯟꯕ ꯑꯁꯥꯡꯕ ꯀꯤꯂꯣꯃꯤꯇꯔ 1,46,342 ꯌꯧꯔꯦ ꯍꯥꯏꯅ ꯃꯤꯅꯤꯁꯇꯔꯅ ꯃꯈꯥ ꯇꯥꯅ ꯐꯣꯡꯗꯣꯛꯈꯤ꯫ ꯅꯦꯁꯅꯦꯜ ꯍꯥꯏꯋꯦ ꯅꯦꯠꯋꯥꯔꯛ ꯈ꯭ꯋꯥꯏꯗꯒꯤ ꯁꯥꯡꯕ ꯁ꯭ꯇꯦꯠ ꯃꯍꯥꯔꯥꯁꯇ꯭ꯔꯅ ꯑꯣꯏꯔꯤ꯫ ꯁ꯭ꯇꯦꯠ ꯑꯁꯤ ꯐꯥꯎꯅ ꯆꯠꯂꯤꯕ ꯅꯦꯁꯅꯦꯜ ꯍꯥꯏꯋꯦꯒꯤ ꯑꯁꯥꯡꯕ ꯀꯤꯂꯣꯃꯤꯇꯔ 18,462ꯅꯤ꯫ ꯑꯅꯤꯁꯨꯕꯗ ꯂꯩꯔꯤꯕ ꯎꯠꯇꯔ ꯄ꯭ꯔꯗꯦꯁꯀꯤ ꯑꯣꯏꯅ ꯅꯦꯁꯅꯦꯜ ꯍꯥꯏꯋꯦꯒꯤ ꯑꯁꯥꯡꯕ ꯀꯤꯂꯣꯃꯤꯇꯔ 12,123ꯅꯤ꯫ ꯔꯥꯖꯁꯊꯥꯟꯒꯤ ꯀꯤꯂꯣꯃꯤꯇꯔ 10,733, ꯃꯙ꯭ꯌ ꯄ꯭ꯔꯗꯦꯁꯀꯤ ꯀꯤꯂꯣꯃꯤꯇꯔ 9,263, ꯑꯟꯙ꯭ꯔ ꯄ꯭ꯔꯗꯦꯁꯀꯤ ꯀꯤꯂꯣꯃꯤꯇꯔ 8,683, ꯀꯔꯅꯥꯇꯀꯥꯒꯤ ꯀꯤꯂꯣꯃꯤꯇꯔ 8,191, ꯒꯨꯖꯔꯥꯠꯀꯤ ꯀꯤꯂꯣꯃꯤꯇꯔ 8,111, ꯇꯥꯃꯤꯜ ꯅꯥꯗꯨꯒꯤ ꯀꯤꯂꯣꯃꯤꯇꯔ 7,000, ꯕꯤꯍꯥꯔꯒꯤ ꯀꯤꯂꯣꯃꯤꯇꯔ 6,155 ꯑꯃꯁꯨꯡ ꯎꯔꯤꯁꯥꯒꯤ ꯀꯤꯂꯣꯃꯤꯇꯔ 5,897ꯅꯤ ꯍꯥꯏꯔꯤ꯫ ꯃꯅꯤꯄꯨꯔꯒꯤ ꯃꯅꯨꯡ ꯐꯥꯎꯅ ꯆꯠꯂꯤꯕ ꯅꯦꯁꯅꯦꯜ ꯍꯥꯏꯋꯦꯒꯤ ꯑꯁꯥꯡꯕ ꯀꯤꯂꯣꯃꯤꯇꯔ 1,840ꯅꯤ꯫ ꯀꯨꯝꯖꯥ 2014ꯒꯤ ꯃꯥꯔꯆ 31 ꯐꯥꯎꯕꯗ ꯁ꯭ꯇꯦꯠ ꯑꯁꯤꯒꯤ ꯍꯥꯏꯋꯦꯒꯤ ꯑꯁꯥꯡꯕ ꯀꯤꯂꯣꯃꯤꯇꯔ 1,452 ꯑꯣꯏꯔꯝꯕꯗꯒꯤ ꯃꯊꯪ ꯃꯊꯪ ꯁꯦꯝꯒꯠꯂꯛꯄꯅ ꯍꯧꯖꯤꯛꯇꯤ ꯀꯤꯂꯣꯃꯤꯇꯔ 1,840 ꯌꯧꯔꯛꯈꯤꯕꯅꯤ ꯍꯥꯏꯅ ꯃꯤꯅꯤꯁꯇꯔꯅ ꯐꯣꯡꯗꯣꯛꯈꯤ꯫ ꯃꯅꯤꯄꯨꯔꯒ ꯌꯨꯝꯂꯣꯟꯅꯔꯤꯕ ꯑꯁꯥꯝꯗ ꯅꯦꯁꯅꯦꯜ ꯍꯥꯏꯋꯦꯒꯤ ꯑꯁꯥꯡꯕ ꯀꯤꯂꯣꯃꯤꯇꯔ 4,007ꯅꯤ꯫ ꯀꯨꯝꯖꯥ 2014ꯒꯤ ꯃꯥꯔꯆ 31ꯗ ꯀꯤꯂꯣꯃꯤꯇꯔ 3,634 ꯑꯣꯏꯔꯝꯕꯅꯤ꯫ ꯅꯥꯒꯥꯂꯦꯟꯒꯤ ꯑꯣꯏꯅꯗꯤ ꯅꯦꯁꯅꯦꯜ ꯍꯥꯏꯋꯦꯒꯤ ꯑꯁꯥꯡꯕ ꯀꯤꯂꯣꯃꯤꯇꯔ 1,670 ꯑꯣꯏꯔꯤ꯫ ꯀꯨꯝꯖꯥ 2014ꯒꯤ ꯃꯥꯔꯆ 31ꯗ ꯀꯤꯂꯣꯃꯤꯇꯔ 741 ꯑꯣꯏꯔꯝꯕꯅꯤ꯫ ꯃꯤꯖꯣꯔꯥꯝꯒꯤ ꯑꯣꯏꯅꯗꯤ ꯅꯦꯁꯅꯦꯜ ꯍꯥꯏꯋꯦꯒꯤ ꯑꯁꯥꯡꯕ ꯀꯤꯂꯣꯃꯤꯇꯔ 1,499ꯅꯤ꯫ ꯀꯨꯝꯖꯥ 2014ꯒꯤ ꯃꯥꯔꯆ 31ꯗ ꯀꯤꯂꯣꯃꯤꯇꯔ 1,222 ꯑꯣꯏꯔꯝꯕꯅꯤ ꯍꯥꯏꯅ ꯃꯤꯅꯤꯁꯇꯔꯅ ꯃꯈꯥ ꯇꯥꯅ ꯐꯣꯡꯗꯣꯛꯈꯤ꯫